ꯒꯨꯗ ꯃꯣꯔꯅꯤꯡ ꯄꯨꯝꯅꯃꯛꯄꯨ ꯑꯍꯥꯟꯕꯃꯛꯇꯗ ꯈꯨꯔꯨꯝꯖꯔꯤ꯫ ꯑꯃꯗꯤ ꯃꯇꯝ ꯀꯌꯥꯒꯤ ꯃꯃꯥꯡꯗꯒꯤ ꯄꯥꯏꯈꯠꯇꯨꯅ ꯂꯥꯛꯈꯤꯕ ꯊꯕꯛ ꯊꯧꯔꯝꯁꯤꯡꯒꯤ ꯃꯅꯨꯡ ꯆꯟꯅ ꯈ꯭ꯋꯥꯏꯗꯒꯤ ꯌꯥꯏꯐꯕ ꯃꯤꯌꯥꯝꯒꯤ ꯌꯥꯝꯅ ꯐꯕ ꯊꯕꯛ ꯍꯥꯏꯕꯗꯤ ꯑꯩꯈꯣꯏ ꯃꯍꯧꯁꯥꯅ ꯊꯝꯃꯝꯕ ꯇꯨꯔꯦꯜ, ꯈꯣꯡꯅꯨꯡ ꯑꯃꯗꯤ ꯇꯣꯔꯕꯥꯟ, ꯇꯣꯔꯩꯁꯤꯡ ꯃꯇꯝꯒꯤ ꯃꯇꯨꯡ ꯏꯟꯅ ꯃꯥꯡꯁꯤꯜꯂꯛꯄ, ꯐꯨꯟꯖꯜꯂꯛꯄ ꯑꯃꯗꯤ ꯇꯣꯉꯥꯟ ꯇꯣꯉꯥꯟꯕ ꯅꯤꯌꯣꯝ ꯂꯥꯟꯅ ꯂꯦꯟ ꯑꯦꯟꯀ꯭ꯔꯣꯆ ꯇꯧꯔꯛꯄ ꯑꯗꯨꯅ ꯃꯔꯝ ꯑꯣꯏꯔꯀꯥꯟꯗ ꯑꯩꯈꯣꯏ ꯈꯨꯠꯁꯦꯝꯒꯤ ꯑꯣꯏꯕ ꯏꯁꯤꯡ ꯏꯆꯥꯎ ꯑꯃꯗꯤ ꯏꯁꯤꯡꯁꯤꯡꯁꯤ ꯃꯦꯟ ꯕꯦꯜ ꯑꯣꯏꯕꯁꯤꯡ, ꯃꯔꯨꯑꯣꯏꯅ ꯇꯨꯔꯦꯜꯁꯤꯡꯁꯤ ꯁꯨꯃꯥꯏꯅ ꯐꯨꯟꯖꯜꯂꯛꯄ ꯐꯨꯟꯖꯜꯂꯛꯄꯁꯤꯅ ꯃꯔꯝ ꯑꯣꯏꯔꯒ ꯑꯩꯈꯣꯏ ꯏꯁꯤꯡ ꯆꯤꯡꯕ ꯉꯝꯗꯗꯅ ꯈꯨꯠꯁꯦꯝꯒꯤ ꯑꯣꯏꯕ ꯏꯁꯤꯡ ꯏꯆꯥꯎ ꯊꯣꯛꯑꯝꯕꯗꯨ ꯕꯤꯁꯅꯨꯄꯨꯔ ꯗꯤꯁꯇ꯭ꯔꯤꯛꯀꯤ ꯃꯅꯨꯡ ꯆꯟꯅ ꯂꯩꯕ ꯅꯤꯡꯊꯧꯈꯣꯡ ꯇꯨꯔꯦꯜꯒꯤ ꯑꯣꯏꯅꯗꯤ ꯈꯔ ꯃꯈꯩ ꯁꯥꯐꯔꯅꯤ ꯍꯥꯏꯕꯗꯨꯅꯤ ꯃꯌꯥꯝꯗ ꯎꯍꯟꯖꯔꯤꯕ꯫ ꯑꯗꯨꯒ ꯍꯧꯖꯤꯛ ꯇꯧꯔꯤꯕꯁꯤ ꯑꯩꯈꯣꯏ ꯌꯥꯎꯁꯪ ꯂꯣꯏꯈ꯭ꯔꯦ, ꯑꯗꯨꯒ ꯁꯖꯤꯕꯨꯒꯤ ꯅꯣꯡꯃ ꯄꯥꯟꯕ ꯆꯩꯔꯥꯎꯕ, ꯑꯩꯈꯣꯏ ꯃꯩꯇꯩ ꯆꯩꯔꯥꯎꯕ ꯂꯣꯏꯈ꯭ꯔꯦ꯫ ꯂꯣꯏꯔꯕ ꯇꯨꯡꯗ ꯅꯣꯡꯁꯨ ꯑꯗꯨꯝ ꯂꯦꯞꯇꯕ, ꯅꯣꯡꯁꯤ ꯌꯥꯝ ꯀꯟꯅ ꯀꯟꯅ ꯆꯨꯁꯜꯂꯛꯄꯅ ꯃꯔꯝ ꯑꯣꯏꯔꯀꯥꯟꯗ ꯃꯌꯥꯝꯅ ꯑꯩꯈꯣꯏ ꯈꯪꯅꯤꯡꯕ ꯑꯃꯗꯤ ꯍꯪꯅꯤꯡꯕ, ꯄꯨꯛꯅꯤꯡꯗ ꯐꯥꯎꯕ ꯂꯥꯡꯇꯛꯅꯕ ꯑꯗꯨꯃꯛ ꯂꯩꯔꯝꯒꯅꯤ꯫ ꯃꯔꯝꯗꯤ ꯑꯩꯈꯣꯏ ꯃꯆꯥ ꯏꯕꯦꯝꯃꯒꯤ ꯍꯦꯛ ꯃꯈꯥꯗꯒꯤ ꯍꯧꯔꯒ ꯂꯩꯔꯤꯕ ꯍꯥꯏ ꯀꯦꯅꯦꯜ, ꯍꯥꯏ ꯀꯦꯅꯦꯜꯁꯤꯗꯒꯤ ꯍꯧꯅ ꯇꯦꯡꯉꯛꯏꯕ ꯇꯨꯔꯦꯜꯁꯤꯒꯤ ꯄꯥꯏꯈꯠꯂꯛꯂꯤꯕ ꯗꯤꯕꯂꯞꯃꯦꯟ ꯄ꯭ꯔꯣꯒ꯭ꯔꯥꯝꯒꯤ ꯃꯇꯥꯡꯗ ITI road ꯍꯥꯏꯕꯗꯤ ꯂꯣꯛꯇꯥꯛ ꯂꯥꯏꯔꯦꯝꯕꯤ ꯃꯥꯒꯤ ꯃꯁꯥꯏꯒꯣꯟ ꯇꯝꯅ ꯆꯠꯈꯤꯒꯗꯕ, ꯏꯇꯤꯟꯐꯝ ꯌꯧꯒꯗꯕ ꯖꯒꯥ ꯑꯁꯤ ꯐꯥꯎꯕꯗ ꯑꯩꯈꯣꯏ ꯃꯔꯤ ꯂꯩꯅꯕ ꯀꯟꯁꯔꯟ ꯑꯣꯊꯣꯔꯤꯇꯤꯁꯤꯡꯅ ꯗꯤꯃꯥꯔꯀꯦꯁꯟ ꯇꯧꯕ ꯑꯃꯗꯤ ꯏꯚꯤꯛꯁꯟ ꯇꯧꯕꯒ ꯏꯔꯣꯏꯅꯅ ꯄꯣꯏꯟ ꯑꯥꯎꯠ ꯇꯧꯔꯝꯃꯕ ꯖꯒꯥꯁꯤꯡ ꯑꯩꯈꯣꯏ JCBꯅ ꯃꯥꯔꯛ ꯇꯧꯔ ꯇꯧꯔꯒ ꯃꯥꯒꯤ ꯖꯒꯥ ꯑꯁꯤꯐꯥꯎ ꯁꯣꯛꯏ, ꯑꯁꯤꯐꯥꯎ ꯁꯣꯛꯇꯦ ꯍꯥꯏꯕꯅꯆꯤꯡꯕ ꯈꯪꯍꯟꯈ꯭ꯔꯕ ꯇꯨꯡꯗ ꯈꯪꯍꯧꯗꯅ ꯑꯩꯈꯣꯏ ꯅꯣꯡ ꯆꯤꯡ ꯆꯨꯁꯜꯂꯛꯄ ꯑꯃꯗꯤ ꯍꯔꯥꯎ ꯀꯨꯝꯍꯩ ꯃꯊꯪ ꯃꯊꯪ ꯂꯥꯛꯈꯤꯕ, ꯑꯗꯨꯒ ꯁꯤꯟꯃꯤꯁꯤꯡ, ꯃꯔꯨꯑꯣꯏꯅ ꯄ꯭ꯔꯖꯥꯁꯤꯡꯁꯦ ꯍꯔꯥꯎ ꯀꯨꯝꯍꯩꯗꯤ ꯑꯃꯠꯇ ꯅꯥꯟꯊꯣꯛꯄ ꯌꯥꯗꯦ ꯍꯥꯏꯇꯥꯔꯦ꯫ ꯂꯩꯕꯥꯛꯀꯤ ꯑꯋꯥꯕ ꯂꯩꯇꯦ, ꯑꯗꯩ ꯈꯨꯟꯅꯥꯏꯒꯤ ꯑꯣꯏꯔꯤꯕ ꯃꯆꯠ ꯃꯑꯣꯡ ꯍꯣꯡꯉꯛꯏꯕ ꯈꯨꯗꯤꯡꯃꯛꯀꯤ ꯀꯔꯤꯒꯨꯝꯕ ꯀꯩꯅꯣ ꯑꯃꯠꯇ ꯂꯩꯇꯦ꯫ ꯑꯗꯨꯅ ꯃꯔꯝ ꯑꯣꯏꯔꯀꯥꯟꯗ ꯍꯧꯖꯤꯛꯁꯦ ꯑꯩꯈꯣꯏ ꯍꯥꯏꯔꯤꯕ ꯊꯕꯛꯁꯤꯡꯁꯦ ꯄꯟꯊꯔꯛꯈꯤꯕꯅꯤ꯫ ꯑꯗꯨꯅ ꯃꯔꯝ ꯑꯣꯏꯔꯀꯥꯟꯗ ꯍꯧꯖꯤꯛꯇꯤ ꯔꯦꯅꯤꯡ ꯁꯤꯖꯟ ꯍꯥꯏꯕꯗꯨ ꯌꯧꯔꯛꯑꯦ꯫ ꯌꯧꯔꯛꯑꯕꯁꯨ ꯑꯩꯈꯣꯏ ꯊꯕꯛ ꯁꯨꯕ ꯂꯦꯞꯄ꯭ꯔꯥ ꯑꯃꯗꯤ ꯁꯨꯔꯛꯑꯔꯣꯏꯗ꯭ꯔꯥ, ꯕꯖꯥꯔ ꯑꯁꯤ ꯂꯥꯜꯂꯔꯣꯏꯗ꯭ꯔꯥ, ꯃꯅꯤꯡ ꯊꯪꯕ ꯋꯥꯔꯗ ꯅꯝꯕꯔ 2, 3ꯒꯤ ꯁꯟꯗꯥꯏ ꯃꯐꯝꯗ ꯑꯦꯛꯁꯀꯥꯚꯦꯇꯔ ꯊꯧꯕ ꯍꯥꯏꯕꯗꯤ ꯄꯣꯛꯂꯦꯟ ꯊꯧꯕ ꯂꯦꯞꯈ꯭ꯔꯤꯁꯦ ꯊꯕꯛꯁꯤ ꯇꯧꯔꯣꯏꯗꯕ꯭ꯔꯥ ꯍꯥꯏꯕꯒꯤ ꯃꯤꯄꯥꯏꯕ ꯂꯩꯕꯗꯣ ꯃꯌꯥꯝꯗ ꯀ꯭ꯂꯦꯔꯤꯐꯤꯀꯦꯁꯟ ꯑꯃꯇꯪ ꯄꯤꯖꯅꯤꯡꯕꯗꯒꯤ ꯇꯉꯥꯏꯐꯝꯃꯛ ꯐꯗꯅ ꯂꯥꯏꯚꯁꯦ ꯊꯥꯖꯔꯛꯄꯅꯤ꯫ ꯃꯥꯡꯂꯝꯆꯠꯇ ꯏꯚꯤꯛꯁꯟ ꯇꯧꯈ꯭ꯔꯕ ꯃꯐꯝꯁꯤꯡ, ꯂꯧꯐꯝꯁꯤꯡ ꯑꯗꯨ ꯑꯩꯈꯣꯏ ꯅꯟ ꯏꯟꯁꯄꯦꯛꯁꯟ ꯁꯥꯏꯠ ꯍꯥꯏꯕ ꯇꯥꯔꯦ, ꯃꯤ ꯁꯨꯡꯆꯠ ꯆꯠꯅꯔꯝꯗ꯭ꯔꯕ ꯇꯨꯔꯦꯜ ꯐꯤꯕꯥꯜ ꯑꯃ ꯁꯨꯃꯥꯏꯅ ꯇꯧꯗꯅ ꯍꯥꯏꯕꯥ ꯑꯃꯗꯤ ꯗꯣꯖꯔ ꯁꯤꯖꯤꯟꯅꯗꯨꯅ ꯊꯣꯜꯂꯒ ꯂꯝꯕꯤ ꯁꯦꯝꯕꯒꯤ ꯃꯃꯤꯗꯨꯅꯤ꯫ ꯁꯨꯃꯥꯏꯅ ꯇꯧꯗꯅ ꯃꯈꯥ ꯇꯥꯕꯗ ꯂꯩꯔꯤꯕ ꯖꯒꯥꯁꯤꯡꯗ ꯁꯣꯛꯏꯕ ꯃꯐꯝꯁꯤꯡꯗꯨꯁꯨ ꯉꯁꯤ ꯃꯥꯡꯗ ꯁꯦꯝꯃꯤꯕ ꯁꯨꯃꯥꯏꯅ ꯑꯗꯨꯃꯛ ꯁꯦꯝꯃꯛꯀꯅꯤ, ꯂꯦꯞꯄ ꯂꯩꯇꯅ꯫ ꯇꯧꯕꯇꯕꯨ ꯍꯥꯏꯔꯤꯕ ꯄꯣꯛꯂꯦꯟꯗꯣ ꯏꯁꯤꯡ ꯃꯅꯨꯡꯗ ꯊꯧꯕꯗꯤ ꯌꯥꯗꯕꯅꯤꯅ ꯏꯁꯤꯡꯒꯤ ꯈꯣꯡꯖꯦꯜ ꯈꯔ ꯈꯖꯤꯛ ꯇꯞꯊꯕ ꯉꯥꯏꯕ ꯑꯗꯨꯈꯛꯀꯤ ꯋꯥꯅꯤ꯫ ꯑꯗꯨꯅ ꯃꯈꯥ ꯇꯥꯕꯗ ꯂꯩꯕꯤꯔꯤꯕ ꯄ꯭ꯔꯖꯥ ꯁꯦꯛꯁꯟ ꯈꯨꯗꯤꯡꯃꯛꯅ ꯑꯩ ꯏꯁꯥ ꯏꯁꯥꯒꯤ ꯇꯨꯔꯦꯟ ꯐꯤꯕꯥꯟꯗ ꯂꯩꯕ ꯂꯦꯟ ꯑꯣꯅꯔꯁꯤꯡ ꯑꯃꯗꯤ ꯌꯨꯝꯕꯨꯁꯤꯡ, ꯇꯣꯉꯥꯟ ꯇꯣꯉꯥꯟꯕ ꯀꯟꯁꯇ꯭ꯔꯛꯁꯟ ꯋꯥꯔꯛ ꯁꯥꯕꯤꯔꯤꯕ, ꯗꯨꯀꯥꯟ ꯐꯝꯕꯤꯔꯤꯕ ꯏꯆꯤꯜ ꯏꯅꯥꯎꯁꯤꯡꯅ ꯑꯩꯈꯣꯏ ꯊꯤꯟꯊꯕ ꯂꯩꯇꯅ ꯍꯥꯏꯇꯥꯔꯦ, ꯂꯧꯊꯣꯛꯄꯤꯗꯨꯅ ꯄꯥꯏꯈꯠꯂꯛꯂꯤꯕ ꯅꯤꯡꯊꯧꯈꯣꯡ ꯇꯨꯔꯦꯜ ꯁꯦꯝꯒꯠ ꯁꯥꯒꯠꯄꯒꯤ ꯊꯕꯛꯁꯤꯗ ꯂꯥꯛꯀꯗꯧꯔꯤꯕ ꯑꯩꯈꯣꯏ ꯃꯣꯟꯁꯨꯟ ꯁꯤꯖꯟ ꯍꯥꯏꯕ ꯇꯥꯔꯦ, ꯔꯦꯅꯤꯡ ꯁꯤꯖꯟꯁꯤ ꯌꯧꯔꯛꯇ꯭ꯔꯤꯉꯩꯗ, ꯌꯧꯕꯗꯤ ꯍꯧꯔꯛꯑꯕꯅꯤꯀꯣ, ꯈꯔ ꯑꯦꯗꯚꯥꯟꯁ ꯑꯣꯏꯅ ꯊꯕꯛꯁꯦ ꯁꯨꯕꯗ ꯂꯣꯏꯁꯤꯟꯕ ꯉꯝꯅꯅꯕ ꯍꯣꯠꯅꯃꯤꯟꯅꯁꯤ꯫ ꯃꯁꯤꯗꯩꯁꯤꯗ ꯑꯩꯈꯣꯏ ꯀꯩꯗꯧꯒꯦ ꯍꯥꯏꯕ ꯃꯇꯝꯗ, ꯊꯤꯀꯥ ꯇꯧꯕ ꯅꯠꯇ꯭ꯔꯒꯅ ꯊꯕꯛ ꯁꯨꯕ, ꯑꯗꯩꯗꯤ ꯑꯣꯏꯖꯕ ꯊꯤꯕ ꯏꯁꯥꯒꯤ ꯑꯗꯨ ꯀꯔꯤꯝ ꯂꯩꯇꯦ꯫ ꯑꯩꯈꯣꯏ ꯈꯨꯗꯤꯡꯃꯛꯀꯤꯅꯤ꯫ ꯇꯨꯔꯦꯜꯁꯤꯗꯩꯁꯤꯗ ꯆꯦꯜꯂꯛꯀꯗꯧꯔꯤꯕ ꯏꯁꯤꯡꯁꯦ ꯑꯩꯈꯣꯏ ꯃꯌꯥꯝꯅ ꯁꯤꯖꯤꯟꯅꯒꯗꯕꯅꯤ꯫ ꯍꯧꯖꯤꯛ ꯁ꯭ꯋꯥꯏꯐꯥꯎꯗꯤ ꯏꯁꯤꯡꯁꯦ ꯇꯔꯨ ꯇꯔꯨꯅ ꯇꯔꯪ ꯇꯔꯪꯅ ꯆꯦꯜꯂꯤꯀꯣ꯫ ꯑꯗꯨꯒ ꯅꯤꯡꯊꯧꯈꯣꯡ ꯕꯖꯥꯔ ꯍꯦꯛ ꯀ꯭ꯔꯣꯁ ꯇꯧꯈꯤꯕ, ꯍꯥꯏꯕꯗꯤ ꯃꯤꯑꯣꯏꯕ ꯑꯩꯈꯣꯏꯅ ꯇꯥꯕ ꯖꯒꯥ ꯍꯦꯛ ꯌꯧꯈꯤꯕꯗꯩꯗꯤ, ꯇꯨꯔꯦꯜꯁꯦ ꯑꯗꯨꯛꯀꯤ ꯃꯇꯤꯛ ꯁꯤꯖꯤꯟꯅꯕꯗꯤ ꯂꯥꯏꯔꯗꯅ ꯌꯦꯡꯕꯗ ꯇꯨꯀꯠꯆꯅꯤꯡꯉꯥꯏ ꯑꯣꯏꯔꯦ ꯍꯥꯏꯇꯥꯔꯦ꯫ ꯑꯗꯨꯅ ꯃꯊꯪꯒꯤ ꯂꯥꯛꯀꯗꯧꯕ ꯅꯦꯛꯁ ꯖꯦꯅꯦꯔꯦꯁꯟꯒꯤ ꯃꯤꯑꯣꯏꯁꯤꯡꯅ ꯅꯤꯡꯊꯤꯖꯕ ꯇꯨꯔꯦꯜ ꯑꯃꯒꯤ ꯅꯤꯡꯊꯤꯖꯕ ꯏꯁꯤꯡ ꯁꯤꯖꯤꯟꯅꯕ ꯐꯪꯅꯅꯕꯒꯤꯗꯃꯛ ꯃꯍꯧꯁꯥꯒꯤ ꯈꯜꯕꯨ ꯀꯟꯕ ꯑꯣꯏꯅ ꯄꯥꯏꯈꯠꯂꯛꯂꯤꯕ ꯊꯕꯛ ꯊꯧꯔꯝꯁꯤꯗ ꯄ꯭ꯔꯖꯥ ꯃꯤꯌꯥꯝꯒꯤ ꯇꯉꯥꯏꯃꯛ ꯐꯗꯕ ꯁꯖꯦꯁꯟ, ꯁꯄꯣꯔꯠ ꯇꯧꯕꯤꯃꯤꯟꯅꯁꯤ꯫ ꯑꯗꯨꯒ ꯃꯌꯥꯝꯅ ꯈꯟꯅꯂꯝꯒꯅꯤ, ꯑꯩꯈꯣꯏ ꯍꯥꯏ ꯀꯦꯅꯦꯜꯗꯒꯤ ꯍꯧꯔꯒ ꯅꯤꯡꯊꯧꯈꯣꯡ ꯇꯨꯔꯦꯜꯒꯤ ꯑꯅꯧꯕ ꯁꯥꯔꯤꯁꯦ, ꯁꯤ ꯊꯣꯡ ꯑꯅꯧꯕꯅꯤꯀꯣ꯫ ꯃꯌꯥꯝꯅ ꯊꯣꯡꯁꯤ ꯄꯤꯛꯏ ꯄꯤꯛꯏꯗꯅ ꯍꯥꯏꯅꯩ꯫ ꯑꯗꯣ ꯄꯤꯛꯏ ꯄꯤꯛꯏ ꯍꯥꯏꯅꯕꯗꯨ ꯊꯣꯡꯒꯤ ꯑꯔꯥꯎꯕꯁꯤ 4 ꯃꯤꯇꯔꯅꯤ, ꯑꯗꯨꯒ 4 ꯃꯤꯇꯔꯁꯨ ꯂꯥꯎꯏ꯫ ꯑꯗꯨꯒ ꯊꯣꯡꯒꯤ ꯂꯩꯔꯤꯕ ꯐꯤꯕꯝ ꯑꯁꯤꯅꯤ, ꯊꯣꯡꯒꯤ ꯃꯈꯥꯅ ꯁꯤꯅꯤꯀꯣ꯫ ꯑꯗꯨꯒ ꯁꯤꯅ ꯑꯩꯅ ꯍꯤꯡꯒꯣꯜ ꯀꯣꯏꯕ ꯖꯒꯥꯗꯨꯅꯤ꯫ ꯑꯥꯗ ꯃꯇꯨꯝ ꯃꯇꯨꯝ ꯂꯩꯁꯤꯅ ꯍꯪꯒꯥꯝ ꯃꯔꯨ ꯑꯐꯣꯏꯕꯗꯣ ꯄꯩꯕꯅꯤ꯫ ꯑꯗꯨꯒ ꯄꯣꯏꯟꯠꯇ ꯂꯥꯛꯆꯔꯕꯗ, ꯉꯁꯥꯏꯒꯤ ꯁꯨꯃꯥꯏꯅ ꯇꯧꯗꯅ ꯑꯋꯥꯡ ꯊꯪꯕ ꯐꯤꯕꯥꯟꯁꯤ ꯊꯣꯛꯂꯛꯑꯒ ꯍꯥꯏꯇꯥꯔꯦ, ꯑꯋꯥꯡ ꯊꯪꯕ ꯐꯤꯕꯥꯟꯁꯤ ꯊꯣꯛꯂꯛꯑꯒ ꯆꯠꯈꯤꯒꯗꯕꯁꯦ, ꯃꯁꯤꯗꯩꯁꯤꯗ ꯊꯣꯡ ꯑꯃ, ꯍꯥꯏꯕꯗꯤ ꯕ꯭ꯔꯤꯖ ꯑꯃ ꯁꯥꯕ ꯌꯥꯗꯕꯅꯤꯅ, ꯑꯩꯈꯣꯏ ꯋꯥꯇꯔ ꯔꯤꯁꯣꯔꯁ ꯗꯤꯄꯥꯔꯠꯃꯦꯟꯠꯀꯤ ꯃꯈꯥꯗ ꯂꯩꯔꯤꯕ ꯃꯣꯏꯔꯥꯡ ꯂꯣ ꯂꯦꯚꯦꯜ ꯀꯦꯅꯦꯜ, ꯈꯨꯒꯥ ꯕꯦꯔꯦꯖ ꯍꯥꯏꯔꯒ ꯈꯪꯅꯕ, ꯈꯨꯒꯥ ꯀꯦꯅꯦꯜ ꯍꯥꯏꯔꯒ ꯈꯪꯅꯕ, ꯈꯨꯒꯥ ꯗꯤꯇꯦꯟꯐꯝ ꯑꯣꯏꯕ ꯀꯦꯅꯦꯜꯁꯤꯒꯤ ꯅꯟ ꯏꯟꯁꯄꯦꯛꯁꯟ ꯁꯥꯏꯠꯁꯤꯗ ꯆꯠꯈꯤꯒꯗꯕꯅꯤ꯫ ꯁꯤꯗꯒꯤ ꯁꯨꯃꯥꯏꯅ ꯇꯧꯔꯒ ꯁꯤ ꯗꯣꯖꯔꯅ ꯇꯦꯝꯈ꯭ꯔꯤꯁꯦ, ꯑꯁꯤ ꯀꯦꯅꯦꯜꯒꯤ ꯅꯟ ꯏꯟꯁꯄꯦꯛꯁꯟ ꯁꯥꯏꯠꯅꯤ꯫ ꯃꯁꯤꯗꯩꯁꯤꯗ ꯆꯠꯂꯀꯥꯟꯗ ꯁꯣꯝꯒꯤ ꯃꯊꯛ ꯊꯪꯕꯗ ꯂꯧ ꯎꯔꯤꯕ, ꯑꯗꯩ ꯃꯁꯣꯝꯗ ꯂꯩꯔꯤꯕꯁꯤꯡꯁꯦ, ꯑꯩꯈꯣꯏ ꯂꯧ ꯎꯕꯒꯤ ꯏꯟꯖꯤꯟ ꯆꯪꯕ ꯌꯥꯗꯕ, ꯀꯅꯥꯒꯨꯝꯕꯅ ꯁꯂꯝ ꯄꯤꯗ꯭ꯔꯦ, ꯀꯅꯥꯒꯨꯝꯕꯅ ꯂꯧ ꯊꯤꯡꯖꯤꯟꯈ꯭ꯔꯦ, ꯑꯗꯨ ꯇꯧꯈ꯭ꯔꯦ ꯍꯥꯏꯕ ꯀꯔꯤꯃꯠꯇ ꯃꯦꯇꯔ ꯂꯩꯔꯔꯣꯏ꯫ ꯁꯤꯗꯩꯁꯤꯗ ꯆꯠꯂꯀꯥꯟꯗ ꯑꯩꯈꯣꯏꯒꯤ ꯄꯝ ꯍꯥꯎꯁ ꯅꯝꯕꯔ 3 ꯍꯥꯏꯕ ꯇꯥꯔꯦ, ꯂꯩꯔꯦꯀꯣ꯫ ꯄꯝ ꯍꯥꯎꯁ ꯅꯝꯕꯔ 3ꯁꯤꯒꯤ ꯆꯪꯐꯝ, ꯃꯁꯤꯗ ꯊꯣꯡ ꯑꯃ ꯂꯩ꯫ ꯃꯗꯨꯒꯤ ꯊꯣꯡꯗꯨꯗꯒꯤ ꯆꯪꯉꯛꯑꯒ ꯁꯤꯗ ꯂꯥꯛꯑꯀꯥꯟꯗ ꯍꯥꯏꯔꯤꯕ ꯂꯝꯕꯤꯁꯤ ꯐꯥꯎꯅꯔꯒ ꯆꯠꯈ꯭ꯔꯕ ꯇꯨꯡꯗ ꯃꯊꯛꯇ ꯂꯩꯔꯤꯕ ꯍꯥꯏ ꯀꯦꯅꯦꯜ ꯑꯁꯤꯗ ꯑꯗꯨꯝ ꯂꯝꯕꯤꯁꯦ ꯔꯤꯡꯒꯤ ꯇꯥꯏꯞꯇ, ꯔꯤꯡ ꯔꯣꯗꯀꯤ ꯇꯥꯏꯞꯇ ꯐꯥꯎꯗꯣꯛ ꯐꯥꯎꯖꯤꯜ ꯑꯗꯨꯝ ꯂꯣꯏ ꯌꯥꯗꯣꯏꯅꯦ ꯍꯥꯏꯇꯥꯔꯦ꯫ ꯁꯨꯃꯥꯏꯅ ꯂꯩꯔꯦ ꯍꯧꯖꯤꯛꯐꯥꯎꯒꯤ ꯑꯞꯗꯦꯠꯇ꯫ ꯑꯗꯨꯒ ꯅꯣꯡ ꯆꯨꯏ ꯍꯥꯏꯗꯅ ꯃꯌꯥꯝ ꯊꯕꯛ ꯂꯦꯞꯄ ꯂꯩꯇꯦ꯫ ꯅꯣꯡ ꯆꯨ ꯇꯥꯔꯒꯁꯨ ꯅꯣꯡ ꯆꯨꯅ ꯆꯨꯅ ꯁꯨꯕ ꯌꯥꯕ ꯊꯕꯛꯇꯨꯅꯤ ꯍꯧꯖꯤꯛ ꯁꯨꯔꯤꯕꯁꯤ꯫ ꯑꯗꯨꯒ ꯃꯌꯥꯝꯅ ꯅꯤꯡꯐꯨꯡ ꯅꯤꯡꯐꯨꯡ ꯉꯥꯡꯅꯔꯤꯕ, ꯅꯤꯡꯐꯨꯡ ꯅꯤꯡꯐꯨꯡ ꯈꯟꯖꯟꯅꯔꯤꯕ ꯋꯥꯈꯜ ꯍꯥꯏꯕ ꯇꯥꯔꯦ, ꯑꯩꯈꯣꯏ ꯄꯣꯀ꯭ꯂꯦꯟ ꯇꯧꯔꯒ ꯅꯤꯡꯊꯧꯈꯣꯡ ꯕꯖꯥꯔꯒꯤ ꯃꯈꯥꯁꯤꯡꯁꯤ ꯇꯛꯈꯥꯏꯔꯛꯑꯔꯣꯏꯗ꯭ꯔꯥ ꯍꯥꯏꯕꯗꯨ ꯁꯨꯡꯁꯣꯏ ꯁꯣꯏꯗꯅ ꯇꯛꯈꯥꯏꯔꯛꯀꯅꯤ꯫ ꯋꯥꯍꯧꯗꯣꯛ ꯑꯃ ꯂꯩ ꯇꯥꯔꯒꯗꯤ ꯋꯥꯔꯣꯏꯁꯤꯟ ꯂꯩꯒꯅꯤ꯫ ꯑꯗꯨꯅ ꯌꯥꯔꯒꯗꯤ ꯑꯩꯈꯣꯏ ꯈꯨꯗꯤꯡꯃꯛꯅ ꯁꯣꯁꯦꯜ ꯃꯥꯏꯟꯗꯦꯗ ꯑꯣꯏꯕꯒ ꯏꯔꯣꯏꯅꯅ ꯇꯨꯔꯦꯜꯁꯤ ꯀꯟꯕꯗ ꯑꯃꯠꯇ ꯑꯣꯏꯕ ꯁꯍꯖꯣꯛ ꯄꯤꯃꯤꯟꯅꯗꯨꯅ ꯑꯩꯈꯣꯏ ꯂꯥꯛꯀꯗꯧꯔꯤꯕ ꯅꯣꯡꯖꯨ ꯊꯥ ꯑꯁꯤ ꯌꯧꯗ꯭ꯔꯤꯉꯩꯗ ꯃꯥꯏ ꯄꯥꯛꯅ ꯂꯣꯛꯇꯥꯛ ꯂꯥꯏꯔꯦꯝꯕꯤ ꯏꯃꯥꯒꯤ ꯃꯁꯥꯏꯒꯣꯜ ꯏꯇꯤꯟꯐꯝ ꯌꯧꯅ ꯍꯥꯏꯔꯤꯕ ꯇꯨꯔꯦꯜ ꯁꯦꯝꯒꯠ ꯁꯥꯒꯠꯄꯒꯤ ꯊꯕꯛꯁꯤ ꯃꯥꯏ ꯄꯥꯛꯅ ꯂꯣꯏꯁꯤꯟꯕꯗ ꯇꯨꯔꯦꯜ ꯑꯁꯤꯒꯤ ꯖꯒꯥ ꯈꯛꯇꯗ ꯇꯥꯕꯤꯔꯤꯕ ꯄ꯭ꯔꯖꯥ ꯅꯠꯇꯅ ꯑꯀꯣꯏꯕꯗ ꯂꯩꯕꯤꯔꯤꯕ ꯄ꯭ꯔꯖꯥ ꯁꯦꯛꯁꯟ ꯈꯨꯗꯤꯡꯃꯛ, ꯑꯅꯥꯗꯔ ꯏꯃꯥ ꯂꯩꯕꯥꯛ ꯏꯔꯝꯗꯝ ꯃꯅꯤꯄꯨꯔꯁꯤꯗ ꯂꯩꯔꯤꯕ ꯄ꯭ꯔꯖꯥ ꯁꯦꯛꯁꯟ ꯈꯨꯗꯤꯡꯃꯛꯀꯤ ꯁꯖꯦꯁꯟ ꯑꯃꯗꯤ ꯁꯄꯣꯔꯠ ꯆꯪꯉꯤ꯫ ꯁꯨꯃꯥꯏꯅ ꯇꯧꯗꯅ ꯑꯩꯈꯣꯏ ꯂꯩꯀꯥꯏ ꯂꯩꯀꯥꯏ, ꯈꯨꯡꯒꯪ ꯈꯨꯡꯒꯪꯗ ꯂꯩꯔꯤꯕ ꯇꯣꯉꯥꯟ ꯇꯣꯉꯥꯟꯕ ꯗꯤꯁꯇ꯭ꯔꯤꯛꯁꯤꯡ, ꯇꯣꯉꯥꯟ ꯇꯣꯉꯥꯟꯕ ꯃꯐꯝꯁꯤꯡꯗ ꯂꯩꯔꯤꯕ ꯇꯨꯔꯦꯜ ꯑꯃꯗꯤ ꯀꯦꯅꯦꯜ, ꯈꯣꯡꯅꯨꯡꯅꯆꯤꯡꯕꯁꯤꯡꯁꯤ ꯃꯇꯝ ꯃꯇꯝꯒꯤ ꯆꯍꯤ ꯑꯃꯒꯤ ꯃꯇꯨꯡꯗ, ꯑꯅꯤꯒꯤ ꯃꯇꯨꯡꯗ ꯁꯦꯝꯒꯠ ꯁꯥꯒꯠꯄ, ꯁꯦꯡꯕꯒꯤ ꯊꯕꯛꯁꯦ ꯄꯥꯏꯈꯠꯄꯤ ꯇꯥꯔꯒꯗꯤ, ꯂꯧꯃꯤ ꯄ꯭ꯔꯖꯥ, ꯃꯔꯨꯑꯣꯏꯅ ꯃꯤꯌꯥꯝꯅ ꯅꯪꯅꯔꯤꯕ ꯈꯨꯠꯁꯦꯝꯒꯤ ꯑꯣꯏꯕ ꯏꯁꯤꯡ ꯏꯆꯥꯎꯒꯤ ꯑꯋꯥꯕꯁꯦ ꯁꯨꯡꯁꯣꯏ ꯁꯣꯏꯗꯅ ꯀꯣꯛꯀꯅꯤ ꯍꯥꯏꯕ ꯋꯥꯐꯝꯁꯦ ꯊꯥꯖꯔꯤꯕ ꯂꯥꯏꯚꯁꯤꯒꯤ ꯈꯨꯠꯊꯥꯡꯗ ꯊꯝꯖꯒꯦ꯫ ꯋꯥꯐꯝ ꯈꯔꯁꯨ ꯊꯝꯖꯔꯒ, ꯃꯥꯡꯗꯧꯔꯤꯕ ꯍꯩꯕꯥ ꯑꯁꯤꯅ, ꯍꯩꯕꯥ ꯑꯅꯤꯅꯤ, ꯍꯩꯕꯥ ꯑꯅꯤꯁꯤꯅ ꯍꯥꯏꯔꯤꯕ ꯑꯥꯔꯊ ꯐꯤꯂꯤꯡꯒꯤ ꯊꯕꯛꯁꯦ, ꯍꯥꯏꯕꯗꯤ ꯂꯩꯕꯥꯛ ꯊꯣꯟꯖꯤꯟꯕꯒꯤ ꯊꯕꯛꯁꯦ ꯄꯥꯏꯈꯠꯄꯤꯔꯤꯕꯅꯤ꯫ ꯃꯔꯝ ꯑꯗꯨꯅ ꯃꯌꯥꯝꯅ ꯑꯩꯈꯣꯏ ꯄꯨꯛꯅꯤꯡ ꯋꯥꯈꯜꯗ ꯂꯥꯡꯇꯛꯅꯔꯤꯕꯗꯨ ꯂꯩꯕꯤꯗꯅꯕ ꯄꯨꯝꯅꯃꯛꯀꯤ ꯃꯐꯝꯗ ꯁꯖꯦꯁꯟ ꯇꯧꯖꯔꯤ꯫ ꯑꯁꯤꯁꯨ ꯍꯩ ꯇꯥꯕꯅꯤꯅꯦ꯫ ꯑꯗꯨꯒ ꯁꯤꯅ ꯀꯦꯅꯦꯜꯒꯤ ꯏꯁꯤꯡ ꯊꯥꯐꯝ, ꯏꯁꯤꯡ ꯊꯥꯗꯣꯛ ꯊꯥꯖꯤꯟ ꯇꯧꯕ ꯃꯐꯝꯗꯨꯅꯤꯀꯣ꯫ ꯁꯨꯃꯥꯏꯅ ꯂꯩꯔꯦ꯫ ꯁꯤꯅ ꯋꯥꯇꯔ ꯔꯤꯁꯣꯔꯁ ꯗꯤꯄꯥꯔꯠꯃꯦꯟꯒꯤ ꯃꯈꯥꯗ ꯂꯩꯕ ꯃꯌꯥꯝꯒꯤ, ꯍꯥꯏꯕꯗꯤ ꯂꯧꯃꯤ ꯁꯤꯟꯃꯤ, ꯃꯔꯨꯑꯣꯏꯅ ꯄ꯭ꯔꯖꯥ ꯃꯌꯥꯝꯒꯤ ꯃꯇꯝ ꯅꯥꯏꯗꯅ ꯏꯁꯤꯡ ꯊꯥꯔꯤꯕ ꯀꯦꯅꯦꯜꯗꯨꯅꯤ ꯍꯥꯏꯇꯥꯔꯦ꯫ ꯑꯗꯨꯒ ꯒꯁꯅꯥ ꯊꯤꯕ ꯀꯥꯟꯗꯗꯤ ꯈꯔ ꯋꯥꯅ ꯑꯗꯨꯝ ꯊꯤꯔꯤ, ꯑꯗꯨꯕꯨ ꯀꯥꯏꯗꯦ, ꯃꯇꯝꯒꯤ ꯃꯇꯨꯡ ꯏꯟꯅ ꯑꯍꯣꯡꯕ ꯂꯥꯛꯇꯅ ꯂꯣꯏꯅ ꯊꯤꯕꯤꯔꯛ ꯇꯥꯔꯒꯗꯤ ꯗꯤꯄꯥꯔꯠꯃꯦꯟꯗꯁꯨ ꯑꯆꯧꯕ ꯑꯩꯈꯣꯏꯒꯤ ꯔꯦꯚꯤꯅ꯭ꯌꯨ ꯑꯃꯗꯤ ꯁꯣꯏꯗꯅ ꯀꯥꯗꯣꯏꯅꯤ꯫ ꯑꯗꯨꯅ ꯑꯩꯈꯣꯏ ꯈꯨꯗꯤꯡꯃꯛꯅ ꯒꯚꯔꯟꯃꯦꯟꯒꯤ ꯔꯦꯁꯄꯣꯟꯁꯤꯕꯤꯂꯤꯇꯤꯅꯤ, ꯒꯚꯔꯟꯃꯦꯟꯒꯤ ꯗꯥꯏꯇꯅꯤ, ꯗꯤꯄꯥꯔꯠꯃꯦꯟꯒꯤ ꯁꯔꯨꯛꯅꯤ ꯍꯥꯏꯗꯨꯅ ꯏꯟꯊꯣꯛꯄꯤꯕꯒꯤ ꯃꯍꯨꯠꯇ ꯑꯩꯈꯣꯏ ꯈꯨꯗꯤꯡꯃꯛꯅ ꯆꯠꯀꯗꯕ ꯂꯝꯕꯤꯅꯤ, ꯑꯩꯈꯣꯏ ꯈꯨꯗꯤꯡꯃꯛꯅ ꯍꯤꯡꯕꯗ ꯇꯉꯥꯏꯃꯛ ꯐꯗꯅ ꯆꯪꯗꯕ ꯌꯥꯗ꯭ꯔꯕ ꯑꯔꯨꯕ ꯇꯔꯨ ꯇꯔꯨꯕ ꯏꯁꯤꯡ ꯄꯨꯔꯛꯀꯗꯧꯔꯤꯕ ꯇꯨꯔꯦꯜꯅꯤ ꯈꯜꯂꯀꯥꯟꯗ ꯄꯨꯛꯅꯤꯡꯒꯤ ꯑꯄꯦꯟꯕ ꯑꯃꯁꯨꯡ ꯄꯦꯟꯗꯕ, ꯋꯥꯈꯜꯒꯤ ꯂꯥꯡꯇꯛꯅꯕ ꯈꯨꯗꯤꯡꯃꯛ ꯇꯨꯡꯑꯣꯏꯅꯕꯤꯔꯝꯂꯒ ꯍꯥꯏꯔꯤꯕ ꯅꯤꯡꯊꯤꯖꯔꯕ ꯊꯕꯛ ꯑꯁꯤꯒꯤ ꯅꯤꯡꯊꯤꯖꯕ ꯃꯃꯤ ꯑꯃ ꯎꯅꯅꯕ ꯍꯣꯠꯅꯕꯗ ꯈ꯭ꯋꯥꯏ ꯈꯨꯗꯤꯡꯃꯛꯅ ꯁꯞꯄꯣꯔꯠ ꯇꯧꯕꯤꯌꯨ ꯍꯥꯏꯕ ꯋꯥꯐꯝꯁꯦ ꯊꯝꯖꯔꯒ ꯉꯁꯤꯒꯤ ꯑꯣꯏꯅꯗꯤ ꯊꯥꯖꯔꯤꯕ ꯂꯥꯏꯚꯁꯦ ꯃꯇꯥꯡ ꯑꯁꯤꯗ ꯂꯣꯏꯁꯤꯟꯖꯒꯦ꯫ ꯑꯗꯨꯒ ꯃꯈꯥ ꯇꯥꯅꯁꯨ ꯍꯥꯏꯔꯤꯕ ꯕꯖꯥꯔ ꯀ꯭ꯔꯣꯁ ꯇꯧꯔꯒ ꯁꯨꯔꯛꯀꯗꯕ ꯊꯕꯛꯁꯤꯡꯗꯨꯁꯨ ꯂꯥꯏꯚ ꯑꯗꯨꯝ ꯃꯇꯝ ꯃꯇꯝꯗꯨꯒꯤ ꯑꯣꯏꯕ ꯃꯤꯌꯥꯝꯗ ꯑꯩꯈꯣꯏꯒꯤ ꯀꯔꯤ ꯍꯥꯏꯒꯅꯤ, ꯄꯨꯛꯃꯦꯟ ꯄꯥꯎꯃꯤꯟꯅꯕ ꯍꯥꯏꯕꯗꯤ ꯗꯤꯁꯀꯁꯟ ꯇꯧꯕ, ꯇꯥꯊꯣꯛ ꯇꯥꯁꯤꯟ ꯇꯧꯕ ꯑꯃꯗꯤ ꯀꯃꯦꯟ ꯁꯦꯛꯁꯟꯗ ꯑꯗꯣꯝ ꯑꯗꯣꯝꯒꯤ ꯁꯖꯦꯁꯟ ꯊꯝꯕꯤꯔꯛꯑꯀꯥꯟꯗ ꯑꯩꯈꯣꯏꯅ ꯈꯪꯖꯕ, ꯑꯩꯈꯣꯏꯅ ꯈꯨꯝꯕ ꯉꯝꯕ ꯂꯦꯚꯦꯜꯗ ꯄꯥꯎꯈꯨꯝ ꯄꯤꯃꯤꯟꯅꯔꯀꯥꯟꯗ ꯃꯤꯌꯥꯝꯒꯤ ꯌꯥꯏꯐꯕ ꯊꯕꯛꯁꯤ ꯇꯨꯡꯂꯝꯆꯠꯀꯤ ꯈꯜꯂꯀꯥꯟꯗ ꯃꯥꯏ ꯄꯥꯛꯅ ꯂꯣꯏꯁꯤꯟꯃꯤꯟꯅꯔꯝꯁꯤ ꯍꯥꯏꯕ ꯋꯥꯐꯝꯁꯤ ꯊꯝꯖꯔꯒ ꯄꯨꯝꯅꯃꯛꯄꯨ ꯈꯨꯔꯨꯝꯖꯔꯤ꯫ ꯌꯥꯏꯐꯔꯦ, ꯌꯥꯏꯐꯔꯦ꯫